ꯀꯥꯞꯅꯕꯗ ꯑꯅꯤ ꯁꯤꯔꯦ꯫ ꯐꯦꯖꯣꯜ ꯗꯤꯁꯇ꯭ꯔꯤꯛꯀꯤ ꯄ꯭ꯔꯕꯨꯡ ꯄꯨꯂꯤꯁ ꯁ꯭ꯇꯦꯁꯟꯒꯤ ꯃꯅꯨꯡ ꯆꯟꯕ ꯁꯦꯁ꯭ꯀꯨꯜ ꯄꯥꯏ ꯁꯣꯡꯐꯨꯃꯨꯟ ꯈꯨꯡꯒꯪꯗ ꯉꯁꯤ ꯅꯨꯡꯊꯤꯜ ꯄꯨꯡ 1 ꯇꯥꯕꯗ ꯂꯟꯍꯧꯕ ꯃꯁꯦꯜ ꯅꯣꯡꯃꯩ ꯀꯥꯞꯅꯕꯗ ꯌꯥꯝꯗ꯭ꯔꯕꯗ ꯅꯥꯀꯜ ꯑꯃꯒꯤ ꯃꯤꯑꯣꯏ 2 ꯁꯤꯔꯦ, 2 ꯁꯣꯛꯂꯦ ꯍꯥꯏꯔꯤ꯫ ꯄꯥꯎꯒꯤ ꯂꯤꯈꯨꯟ ꯑꯃꯅ ꯍꯥꯏ ꯂꯟꯍꯧꯂꯨꯞ ꯌꯨꯅꯥꯏꯇꯦꯗ ꯇ꯭ꯔꯥꯏꯕꯦꯜ ꯂꯤꯕꯔꯦꯁꯟ ꯑꯥꯔꯃꯤ ꯎꯠꯂꯥ ꯑꯃꯁꯨꯡ ꯂꯤꯕꯔꯦꯁꯟ ꯇ꯭ꯔꯥꯏꯒꯁ ꯑꯣꯐ ꯇ꯭ꯔꯥꯏꯕꯦꯜ (LTT) ꯀꯧꯕ ꯂꯟꯍꯧꯂꯨꯞ ꯑꯅꯤꯒꯤ ꯃꯔꯛꯇ ꯈꯨꯡꯒꯪ ꯑꯗꯨꯒꯤ ꯃꯅꯥꯛꯇ ꯑꯀꯟꯕ ꯃꯑꯣꯡꯗ ꯈꯨꯠ ꯊꯣꯛꯅꯈꯤꯕꯅꯤ꯫ ꯊꯧꯗꯣꯛ ꯑꯗꯨꯗ ꯎꯠꯂꯥꯒꯤ ꯀꯥꯗꯔꯅꯤ ꯆꯤꯡꯅꯕ ꯃꯤꯑꯣꯏ 2 ꯂꯩꯈꯤꯗ꯭ꯔꯦ꯫ ꯂꯩꯈꯤꯗ꯭ꯔꯕꯁꯤꯡ ꯑꯗꯨ ꯗꯤꯁꯇ꯭ꯔꯤꯛ ꯑꯁꯤꯃꯛꯀꯤ ꯈꯥꯎꯖꯪ ꯈꯨꯟꯗꯒꯤ ꯁꯦꯂꯦꯟꯃꯣꯟ ꯑꯦꯂꯥꯏꯁ ꯃꯥꯔꯀꯁ ꯆꯍꯤ 32 ꯑꯄꯣꯛꯄ ꯍꯦꯟꯀꯝ ꯁꯤꯡꯁꯣꯟ ꯑꯃꯁꯨꯡ ꯈꯨꯡꯒꯪ ꯑꯁꯤꯃꯛꯇꯒꯤ ꯂꯨꯃꯤꯟꯊꯥꯡ ꯑꯦꯂꯥꯏꯁ ꯃꯤꯅ꯭ꯌꯣ ꯀꯧꯕ ꯑꯃ ꯑꯣꯏꯔꯝꯕ ꯌꯥꯏ ꯍꯥꯏꯅ ꯊꯥꯖꯅꯔꯤ꯫ ꯅꯣꯅꯦ ꯗꯤꯁꯇ꯭ꯔꯤꯛꯀꯤ ꯃꯅꯨꯡ ꯆꯟꯕ ꯊꯦꯡꯈꯧꯖꯪ ꯈꯨꯟꯗꯒꯤ ꯂꯜꯕꯣꯏ ꯆꯍꯤ 33 ꯑꯃꯁꯨꯡ ꯃꯁꯛ ꯃꯃꯤꯡ ꯈꯪꯗ꯭ꯔꯤꯕ ꯃꯤꯑꯣꯏ ꯑꯃꯒꯁꯨ ꯁꯣꯛꯈꯤ ꯍꯥꯏꯅ ꯄꯥꯎꯒꯤ ꯂꯤꯈꯨꯟ ꯑꯁꯤꯅ ꯃꯈꯥ ꯇꯥꯔꯤ꯫